Queen nupi kunta ang tuwi ka asok panda jam na lay ya jam na thawna pha na ling tada khurumjari adaga sigi video sina kari video no habeda kaita sigi video se jam nunga video ni ba nunga bai se nunga bi mayam na ta ba su jam na nong su nong ning ba ada moi mong moto sing do bada ada mayam na dum harau cha ba hai to penja ba di oi doi ne ba ko pele me ma dia ko pele ing su inge da kari no khawang na su ngai mo ne ba ko santi ada kari no habeda kuki minai macha sing thi bai kon thigo jai sing dina moi thigo jai ha bi ku su hai jera ge ko alu kha su khum ngaripur moina kai ta sorok lambi da mapai gi awun po tumai na pareng sa na ka chia na ka pham na ka taw gi mate ko khoi dum hap cha ka yeng mo phasa da makai ma pa ma puran tharam yeng mo mathak ta sudum uhal lam ge ba ko skin da yeng mo gi mo mo taw si che ka yai ta ai di sorok lambi mayai da thatlaga kaino ai mangare kaina boss ka taw na ka lebi mo fi da smai chia ga tha da smai na ga khoi gi kai ai ta ai tha da la ka pham na le ade mo le challe abi mo mo gi ai di lo hong laga awun po puraga tham da ne adu gi ta to ka taw re mo gi se ate mo se meeting pham ba hai da ai lemben sorok siga kano siga hai di moi mapa mapu gi thamamba lemben sorok highway ni na Desi soki ta jela phamjel laga hai moi mayam se meeting pham ba hai tare adom yam meeting pham mi ngai si ga amtang kano sine ne top sine dum lau thar ba ko uma moi thok smana se kabok sai ba mai sai han ngai ri pha ba luhong ba da kabok sai du mai na ka chocolate kabok sai ba da luhong ba chocolate kabok sai ne da ne ja lau ne gi le sa bi mayam chang na sai da mo da man da dumai na mo di sai bi da ba ne ba ai akhoi na chaki thar phamjel laga gari gura amta chen ma ngamoroi gari amta thousand ma ngamoroi ya ne da meeting da inda kagina abidi moi se chingthak tai gi leiba ja salaktra ba adu dai chinga da la ga mi gi lambi da thattana ka tawi su moi su bu kari no hang de da kaino moi se hadi tawningai lektre ba moi se mo gi makok se hu lei re ba makok se lekhai re ba pura khoi mai dei na pura lekhai bi re ba kaino di moi taw di ba myam to duna am ko mo on khatara khoi mai dei mai lekhai bi re ba makok se memory se kai hai ta re chumna ban ba memory do ulta ba le e ba khang bra ulta ban than bi re ba khamra khoi mai dei na ko kai na di na khasro sim na no gi memory do ulta ba kuino bi kun thai toi ka asok pan da jam na lei re jam na thawna pha na lingin pha na saru do adi sok na pan na kun thai thoga le ta ba jam ngai da ne ku ki ni bi ne ga sok ba kai akhoi thamoi ga se sathi na pele me ma dik pele moi na hai ki bani mai te gi silina sing siba matam da mubang taw ge jen cha ge ok cha ge hai ki bani ba ai su soi da na moi gi du wangang ta da gi thamoi ting law na pha wan ya ai su no mo soi da na nga na tra ga jen si di nu ngai re ba ko chi no ba chang pa gi ni ya nga si ga woi nam tang चार गें खले कुकी कुना सीबा मैम दी दमक ता को कुथाइ नु का सोई हाइ दे दम तंग सिरमदि बो आई चिकन लेग पीस सोइ जेंगे चिकला नि बो मैम सीबा लाइ खरम बो हावरनि हे मोइना सीदबा अखोइना पार्टी तो मा ओंधो गुति नुगा गे अखोइगी samna da khoi gi mete gi chilina ka ma sigi ba matam da moina harau ta ya harau da na khot na party ta na ga thangal lakhi ba do adumai na ai thangal lakto indu gi lama da soi da ai khumakhi ne ba ko maya moi je chin ba hore matang to na truck ta pa ga chat ba hore ado thibai kon sa noi ta kita chakha di shanti do jen le jage manipur ima le bang se noi le be da gi jamna ware le ba noi se kha jang chakha di pharani noi ase amu karam pham da chalo ga lan je hodu na khang de moi je pole pam leita ba leita ba mi ni moi di mi na tra bi sa gum ne khale moi na tawi mo to se yang ngai tra maya moi na jet pa se ubada thamoi se ka peli ko लेबम जाबम खंग तना मथन ममै थांग तना चेन बा हौरे पोयम दगी कै दगी हनु हनुबी अंगांग हंथियो वे गाय बोल ओइ चेन बा हौरे मचा मसु मयाम से पोयम जोम खरे को चेलसी आइदना अखोइना अखो से हाइनिंग मदि गो मोया ट्रक त समायना मथन लोला चत से उरगा कली फाउनी हाबेदा आइ माइकि दगी हाबेदा अखोइना चिंगदा सिंग चन बचत मतमदा अखोइ सिंग बुजा पुबुदो अदुमाइना मोचु बुजा पुरेबा yang ose dong ning da tawi sing je mathun ma mai thang dan chele asina mo ka do mai ge ta ru no khang de ba ko moi di kana dum sala ga chi udu kana dum sala chi udu no kana ngi ma pham da mo ko khalu do no khang de ba lei ba singa mak tre aiจะปัสสาวะอะไรนี่เกี่ยวเชื่อมงานเลย
ꯃꯌꯥꯝ ꯍꯤꯡꯖꯥꯕꯁꯤꯅ ꯃꯣꯏꯅ ꯇꯧꯅꯔꯤꯕ ꯍꯥꯏꯗꯤ ꯃꯤꯇꯤꯡꯁꯦ ꯍꯥꯏꯗꯤ ꯑꯩꯈꯣꯏ ꯑꯁꯨꯝꯅ ꯍꯥꯏꯕꯗ ꯃꯤ ꯁꯤꯔꯒ ꯀꯞꯅꯩꯌꯦ ꯂꯥꯎꯅꯔꯤꯌꯦ ꯑꯗꯨꯃꯥꯏꯅ ꯇꯧꯔꯦ ꯃꯣꯏꯒꯤꯁꯦ ꯏꯝꯐꯥꯜꯗ ꯉꯝꯃꯣꯏꯗꯧꯔꯦ ꯂꯝꯁꯦ ꯑꯩꯈꯣꯏꯒꯤ ꯃꯨꯟꯕ ꯀꯨꯀꯤꯂꯦꯟ ꯁꯦꯝꯖꯕ ꯉꯝꯃꯣꯏꯗꯧꯔꯦ ꯑꯗꯣ ꯑꯃꯨꯛ ꯀꯗꯥꯏꯗ ꯆꯠꯂꯒ ꯑꯩꯈꯣꯏ ꯀꯨꯀꯤꯂꯦꯟ ꯁꯦꯝꯃꯨꯗꯣꯏꯒꯦ ꯃꯤꯒꯤ ꯃꯤꯔꯝꯗꯨꯒ ꯆꯠꯂꯒ ꯃꯣꯏꯅ ꯀꯨꯀꯤꯂꯦꯟ ꯃꯈꯣꯏ ꯃꯌꯥꯝ ꯁꯦꯝꯖꯤꯜꯂꯒ ꯇꯥꯟꯅꯔꯤꯑꯕꯀꯣ ꯁꯤꯒꯩꯁꯤꯒ ꯀꯩꯀꯩ ꯃꯥꯟꯕ ꯌꯥꯎꯔꯤꯀꯣ ꯇꯣꯉꯥ ꯃꯥꯟꯕ ꯉꯥꯔꯤ ꯃꯥꯟꯕ ꯃꯣꯏꯒꯤ ꯅꯨꯄꯤꯁꯤꯡꯁꯦ ꯀꯩ ꯍꯥꯏꯇꯥꯔꯦ ꯆꯣꯉꯥꯁꯨ ꯃꯥꯟꯕꯒ ꯌꯥꯎꯋꯦ ꯑꯗꯨꯗꯒꯤ ꯃꯁꯛꯁꯤꯡꯁꯤꯅꯅꯦ ꯑꯩꯈꯣꯏ ꯑꯉꯧꯕꯒ ꯇꯩꯔꯤ ꯑꯃꯨꯕꯗꯨꯒ ꯑꯉꯧꯕꯒ ꯇꯩꯔꯗꯤ ꯐꯖꯔꯦꯍꯦ ꯐꯖꯕꯅꯁꯨ ꯂꯣꯏꯔꯦ ꯀꯩ ꯍꯥꯏꯇꯥꯔꯦ ꯃꯣꯏ ꯃꯁꯛꯁꯤꯡꯁꯦ ꯎꯔꯒ ꯉꯥꯡꯅꯤꯡꯕꯁꯨ ꯌꯥꯝ ꯂꯥꯛꯑꯦ ꯑꯁꯤꯒꯁꯨ ꯌꯥꯝ ꯄꯜꯂꯔꯣꯏꯒꯤꯗ ꯃꯌꯥꯝꯅꯁꯨ ꯑꯗꯨꯝ ꯁꯦꯟꯇꯔ ꯐꯣꯔꯁꯁꯦ ꯇꯥꯟꯊꯣꯛꯄꯗꯤ ꯉꯝꯗ꯭ꯔꯦ ꯍꯥꯏꯕꯗꯤ ꯃꯈꯣꯏꯒꯤ ꯃꯄꯥ ꯃꯄꯨꯅ ꯊꯝꯃꯕ ꯆꯤꯡꯗꯣ ꯅꯠꯇꯕꯅꯤꯅ ꯁꯦꯟꯇꯔ ꯐꯣꯔꯁ ꯇꯥꯟꯊꯣꯛꯄꯗꯤ ꯃꯣꯏ ꯉꯝꯗ꯭ꯔꯦ ꯉꯁꯥꯏꯒꯤ ꯁꯦꯟꯇꯔ ꯐꯣꯔꯁꯇ ꯑꯦꯇꯦꯛ ꯇꯧꯔꯨꯔꯒ ꯁꯦꯟꯇꯔ ꯐꯣꯔꯁꯅ ꯍꯪꯒꯠꯅ ꯑꯦꯇꯦꯛ ꯇꯧꯔꯛꯄꯗꯨꯅꯦꯕꯀꯣ ꯑꯩ ꯍꯥꯏꯗꯤ ꯃꯁꯥꯒꯤ ꯏꯖꯠꯁꯨ ꯖꯣꯟꯗ ꯂꯣꯏꯊꯣꯛꯈ꯭ꯔꯦ ꯃꯁꯥꯅ ꯃꯁꯥ ꯀꯅꯥꯅꯣ ꯍꯥꯏꯕ ꯃꯁꯛ ꯇꯥꯛꯅ ꯂꯣꯏꯈ꯭ꯔꯦ ꯁꯦꯟꯇꯔ ꯐꯣꯔꯁꯇ ꯑꯗꯒꯤ ꯁꯦꯟꯇꯔ ꯐꯣꯔꯁꯅ ꯄꯣꯜꯂꯛꯇ꯭ꯔꯦ ꯁꯦꯟꯇꯔ ꯐꯣꯔꯁꯇ ꯌꯦꯡꯕꯤꯗ꯭ꯔꯦꯕ ꯃꯥꯅ ꯎꯠꯂꯨꯕꯁꯤꯡꯗꯣ ꯁꯦꯟꯇꯔ ꯐꯣꯔꯁꯅ ꯁꯤ ꯇꯧꯔꯝꯃꯦꯕ ꯁꯤꯁ ꯅꯣꯏꯒꯤꯁꯤꯡꯗꯣ ꯑꯩꯒꯤ ꯅꯨꯄꯤꯅ ꯍꯦꯜꯂꯦ ꯈꯜꯂꯝꯃꯅꯦꯕꯀꯣ ꯍꯥꯏꯗꯤ ꯑꯩ ꯑꯥꯗ ꯂꯩꯍꯧꯔꯤꯕ ꯅꯨꯄꯤꯗꯣ ꯌꯨꯝꯗ ꯂꯩꯍꯧꯔꯤꯕ ꯅꯨꯄꯤꯗꯣ ꯑꯗꯨꯅ ꯍꯦꯜꯂꯦꯅ ꯈꯟꯅꯔꯕꯅꯦꯕ ꯁꯦꯟꯇꯔ ꯐꯣꯔꯁꯁꯤꯅ ꯈꯟꯅꯔꯝꯃꯦ ꯅꯠꯇꯦ ꯄꯨꯔꯥ ꯈꯜꯂꯕꯅꯦꯕ ꯑꯩꯒꯤ ꯅꯨꯄꯤꯅ ꯍꯦꯜꯂꯦ ꯅꯣꯏꯒꯨꯝꯕ ꯁꯨꯝꯕ ꯊꯨꯃꯣꯆꯩ ꯀꯩꯅꯣ ꯃꯥꯟꯕ ꯉꯥꯔꯤ ꯃꯅꯝꯅꯝꯕ ꯇꯣꯉꯥ ꯃꯅꯝ ꯅꯝꯕ ꯀꯩꯅꯣ ꯃꯥꯟꯕꯁꯤꯡꯁꯦ ꯑꯩ ꯆꯨꯝꯕ꯭ꯔꯩ ꯃꯥꯟꯕꯁꯤꯡ ꯆꯨꯝ ꯃꯥꯟꯕꯁꯤꯡꯁꯦ ꯁꯤꯒꯨꯝꯕꯁꯤꯡꯁꯦ ꯑꯗꯨꯒꯤ ꯇꯦꯅꯋꯥꯕꯨ ꯑꯗꯨꯃꯥꯏꯅ ꯋꯥ ꯉꯥꯡꯗꯦꯅꯦ ꯇꯦꯅꯋꯥꯇꯅꯕꯨ ꯃꯤꯑꯣꯏꯕꯒꯤ ꯃꯑꯣꯡ ꯃꯇꯧ ꯋꯥꯉꯥꯡ ꯁꯉꯥꯡ ꯇꯝꯕꯩ ꯋꯥ ꯈꯛꯇꯅꯤꯅꯦ ꯅꯣꯏꯁꯦ ꯀꯩ ꯍꯥꯏꯇꯥꯔꯦ ꯍꯟ ꯍꯥꯏꯇꯥꯔꯦ ꯍꯟꯅ ꯑꯩꯈꯣꯏꯒꯤ ꯊꯤꯔꯛꯇ ꯆꯠꯄ ꯍꯟꯅ ꯃꯔꯦꯡ ꯆꯠꯄꯗꯣ ꯑꯗꯨꯅꯦꯕ ꯀꯩ ꯍꯥꯏꯇꯥꯔꯦ ꯅꯣꯏꯁꯦ ꯑꯗꯨꯃꯥꯏꯅ ꯇꯧꯖꯔꯒ ꯅꯣꯏꯅ ꯉꯝꯃꯗ꯭ꯔꯥ ꯍꯥꯏꯅ ꯍꯟꯗꯨꯁꯨ ꯈꯟꯖꯕ ꯑꯐꯕ ꯃꯔꯛꯇ ꯂꯩꯇꯕꯅꯤ ꯅꯝꯊꯤꯕ ꯃꯔꯛꯇ ꯂꯩꯕꯅꯦꯕ ꯅꯝꯊꯤꯕ ꯃꯔꯛꯇ ꯂꯩꯕꯅꯦ ꯑꯗꯨꯒꯨꯝꯕꯅꯦꯕ ꯃꯣꯏꯁꯦ ꯌꯥꯝꯅ ꯑꯃꯣꯠ ꯑꯀꯥꯏ ꯃꯔꯛꯇ ꯀꯆꯔꯥ ꯃꯔꯛꯇ ꯇꯝꯅꯦꯕ ꯀꯆꯔꯥ ꯃꯔꯛꯇꯁꯨ ꯂꯩꯕ ꯅꯠꯇꯦꯗ ꯅꯣꯏꯁꯦ ꯈꯣꯡꯕꯥꯟ ꯂꯨꯄꯥꯟꯗ ꯂꯩꯕ ꯈꯣꯡꯕꯥꯛ ꯂꯥꯏꯇꯤꯡꯈꯥꯛ ꯂꯩ ꯑꯗꯨꯅꯦꯕ ꯑꯗꯨ ꯈꯨꯗꯤꯡ ꯑꯩꯈꯣꯏꯅ ꯍꯥꯏꯈꯤꯕꯅꯦꯕꯀꯣ ꯑꯗꯒꯤ ꯑꯃꯗꯣ ꯀ꯭ꯋꯥꯛꯃꯊꯤ ꯃꯥꯟꯕꯩ ꯃꯔꯝꯗ ꯀ꯭ꯋꯥꯛꯃꯊꯤ ꯍꯥꯏꯕꯁꯦ ꯑꯩꯈꯣꯏ ꯄꯨꯝꯅꯃꯛ ꯀ꯭ꯋꯥꯛꯃꯊꯤ ꯃꯥꯟꯕ ꯉꯥꯛꯇꯅꯤ ꯀ꯭ꯋꯥꯛꯃꯊꯤ ꯃꯥꯟꯕ ꯉꯥꯛꯇꯅꯤ ꯄꯨꯝꯅꯃꯛꯁꯦ ꯀꯩꯅꯣꯗꯤ ꯁꯛꯇꯥꯁꯤꯡꯁꯤꯗ ꯃꯩꯇꯩꯅ ꯉꯥꯎꯖꯔꯅꯤ ꯀꯥꯏꯅꯒ ꯅꯣꯏ ꯀꯌꯥꯝ ꯌꯥꯝꯅ ꯅꯥꯜꯂꯗꯅ ꯅꯣꯏ ꯀꯌꯥꯝ ꯁꯛꯇꯥ ꯊꯤ ꯀꯩꯅꯣ ꯃꯥꯟꯕ ꯁꯥ ꯕꯣꯔꯥ ꯑꯇꯠ ꯃꯥꯟꯕ ꯁꯥ ꯆꯦꯜꯂꯣ ꯍꯧꯖꯤꯛ ꯅꯃꯩ ꯊꯥꯡꯒꯠꯇꯅ ꯆꯦꯜꯂꯣ ꯆꯦꯟꯒꯗꯕꯅꯤ ꯍꯧꯖꯤꯛ ꯆꯦꯟꯒꯗꯕꯅꯤ ꯑꯗꯣ ꯑꯇꯩ ꯃꯐꯝꯗꯗꯤꯅꯦ ꯇꯧꯔꯨꯔꯅꯨ ꯍꯥꯏꯅ ꯍꯥꯏꯕꯤꯔꯤ ꯌꯥꯔꯒꯗꯤ ꯃꯐꯝ ꯑꯃꯗ ꯂꯦꯡꯗꯅ ꯂꯩꯕꯤꯔꯣ ꯀꯥꯏꯗ ꯂꯦꯡꯗꯅ ꯂꯩꯗꯣꯏꯅꯣ ꯅꯣꯏꯁꯦ ꯀꯩ ꯍꯥꯏꯇꯥꯔꯦꯀꯣ ꯃꯩꯇꯩꯁꯤꯡꯁꯤꯅ ꯍꯥꯏꯗꯤ ꯌꯥꯝꯅ ꯅꯨꯡꯁꯤꯕꯤꯃꯟꯗꯒꯤꯅꯦ ꯊꯛ ꯀꯥꯔꯛꯏꯅꯦꯕꯀꯣ ꯑꯩꯈꯣꯏ ꯃꯩꯇꯩꯗꯅꯦ ꯅꯣꯏꯁꯦ ꯅꯨꯡꯁꯤꯕꯤꯕꯗꯒꯤ ꯅꯣꯏꯁꯦ ꯂꯨꯅ ꯇꯧꯕꯤꯕꯗꯒꯤ ꯊꯛ ꯀꯥꯔꯛꯏꯅꯦꯕ ꯊꯛ ꯀꯥꯔꯛꯇ ꯅꯦꯠꯂꯛꯏꯕꯅꯦꯕꯀꯣ ꯅꯦꯠꯂꯛꯏꯅꯦꯕ ꯑꯩꯈꯣꯏꯗ ꯅꯦꯠꯂꯛꯏꯅꯦꯕ ꯑꯗꯣ ꯌꯥꯔꯔꯣꯏꯕ ꯃꯤꯒꯤ ꯃꯊꯛ ꯀꯥꯔ ꯅꯦꯠꯄ ꯍꯥꯏꯁꯦ ꯀꯌꯥꯅꯤꯗꯤ ꯌꯥꯅꯦꯒꯦ ꯌꯥꯗ꯭ꯔꯦꯕ ꯍꯧꯖꯤꯛ ꯑꯩꯈꯣꯏ ꯃꯩꯇꯩꯅ ꯌꯥꯗ꯭ꯔꯦ ꯍꯥꯟꯅꯩ ꯃꯩꯇꯩ ꯑꯄꯪꯕꯗꯣ ꯑꯣꯏꯃꯤꯟꯅꯔꯔꯣꯏꯁꯤ ꯑꯗꯣ ꯃꯩꯇꯩ ꯏꯆꯤꯟ ꯏꯅꯥꯎ ꯏꯕꯨꯡ ꯏꯄ꯭ꯋꯥ ꯃꯌꯥꯝꯁꯨ ꯇꯥꯕꯤꯌꯨ ꯀꯩꯅꯣꯗꯤ ꯑꯩꯈꯣꯏ ꯃꯁꯦꯟꯁꯦ ꯑꯃꯠꯇ ꯑꯣꯏꯁꯤ ꯀꯩꯅꯣꯗꯤ ꯃꯇꯝꯁꯦ ꯂꯩꯔꯛꯇ꯭ꯔꯦꯀꯣ ꯃꯇꯝꯁꯦ ꯂꯩꯔꯛꯇ꯭ꯔꯦ ꯍꯥꯏꯕꯁꯦ ꯑꯩꯈꯣꯏꯒꯤ ꯍꯧꯖꯤꯛ ꯍꯧꯔꯤꯕ ꯂꯥꯟꯁꯦ ꯂꯣꯏꯁꯤꯟꯕꯒꯤ ꯃꯇꯥꯡꯁꯨ ꯂꯥꯛꯁꯜꯂꯛꯑꯦ ꯑꯗꯨꯅ ꯑꯩꯈꯣꯏ ꯃꯩꯇꯩꯒꯤ ꯆꯤꯟꯁꯦ ꯑꯃꯠꯇ ꯑꯣꯏꯃꯤꯟꯅꯁꯦꯕ ꯑꯗꯣ ꯄꯥꯎ ꯑꯔꯥꯟ ꯇꯨꯔꯥꯟꯕ ꯁꯟꯗꯣꯛꯅꯒꯨꯝꯁꯤ ꯑꯗꯨꯒ ꯃꯩꯇꯩꯒꯤ ꯖꯍꯥ ꯚꯤꯗꯤꯑꯣ ꯚꯥꯏꯔꯦꯜ ꯑꯣꯏꯔꯛꯄ ꯑꯃ ꯑꯣꯏꯔꯛꯄ ꯑꯩꯈꯣꯏ ꯈꯪꯗꯦ ꯅꯈꯣꯏ ꯈꯪꯗꯦ ꯊꯥꯡꯒꯠꯃꯤꯟꯅꯈꯤꯕ ꯃꯌꯥꯝ ꯃꯇꯨꯡ ꯇꯥꯔꯛꯄꯗ ꯑꯃꯨꯛ ꯍꯟꯅ ꯊꯥꯡꯒꯠꯂꯔꯣꯏꯁꯤ ꯀꯩꯅꯣꯗꯤ ꯏꯁꯥ ꯏꯊꯟꯇ ꯑꯩꯈꯣꯏꯅ ꯈꯟꯊꯔꯛꯄ ꯃꯇꯝꯗꯅꯦ ꯍꯥꯏꯗꯤ ꯑꯩꯈꯣꯏꯁꯦ ꯌꯥꯝꯅ ꯍꯥꯏꯗꯤ ꯏꯁꯥꯅ ꯏꯁꯥ ꯃꯈꯥ ꯊꯥꯗꯔꯛꯄꯒ ꯆꯞ ꯃꯥꯟꯅꯔꯦꯕ ꯑꯗꯨꯗꯨꯅꯅꯤ ꯖꯥꯔꯤ ꯃꯈꯩꯗꯤꯀꯣ ꯃꯤꯒꯤ ꯚꯤꯗꯤꯑꯣꯗ ꯈꯪꯗꯦ ꯏꯆꯜ ꯈꯪꯗꯦ ꯏꯕꯨꯡ ꯈꯪꯗꯦ ꯑꯗꯣ ꯑꯃꯔꯣꯝꯗ ꯍꯥꯏꯔꯒꯗꯤꯀꯣ ꯑꯩꯈꯣꯏ ꯆꯦꯅꯦꯜ ꯄꯥꯏꯕ ꯏꯆꯤꯜ ꯏꯅꯥꯎ ꯀꯌꯥꯗꯁꯨ ꯍꯥꯏꯖꯕꯅꯦꯕꯀꯣ ꯍꯥꯏꯖꯕ ꯍꯥꯏꯗꯤ ꯚꯤꯗꯤꯑꯣ ꯑꯃ ꯊꯥꯡꯒꯠꯈ꯭ꯔꯦ ꯑꯩꯅ ꯑꯃ ꯊꯥꯡꯒꯠꯈꯤꯕꯗꯣ ꯍꯣꯏ ꯃꯥꯒꯤ ꯀꯦꯄꯥꯁꯤꯇꯤꯅ ꯊꯥꯡꯒꯠꯆꯕꯅꯦꯀꯣ ꯊꯥꯡꯒꯠꯄꯗ ꯋꯥꯍꯩ ꯃꯥꯟꯅꯗꯦ ꯑꯗꯨꯈꯛꯀꯤ ꯋꯥꯍꯩꯗꯅꯤ ꯑꯗꯨꯒ ꯁꯤꯁꯇꯦꯝ ꯃꯥꯟꯅꯗꯦꯕꯀꯣ ꯍꯣꯏ ꯑꯗꯨꯒ ꯑꯩꯈꯣꯏꯅ ꯀꯩꯝꯇ ꯍꯥꯏꯖꯅꯤꯡꯉꯥই ꯂꯩꯇꯦ ꯆꯨꯝꯃꯤ ꯑꯗꯨꯕꯨꯗꯤ ꯑꯗꯨꯏ ꯃꯊꯛꯇ ꯚꯤꯗꯤꯑꯣ ꯁꯦꯝꯕ ꯃꯇꯝꯗ ꯑꯗꯨꯗꯒꯤ ꯚꯤꯗꯤꯑꯣ ꯌꯦꯡꯗꯕꯤꯗ ꯁ꯭ꯀꯤꯞ ꯇꯧꯗꯕꯤꯗ ꯌꯥꯝꯅ ꯊꯤꯅ ꯉꯥꯡꯉꯛꯄ ꯑꯗꯨꯗꯒꯤ ꯍꯥꯏꯗꯕ ꯋꯥꯍꯩꯅ ꯆꯩꯔꯛꯄꯁꯤꯡꯗꯣ ꯇꯧꯕꯤꯒꯅꯣ ꯑꯗꯨꯝ ꯅꯣꯏꯅ ꯁꯦꯝꯒꯅꯨ ꯈꯣꯠꯀꯅꯨ ꯐꯖꯕ ꯋꯥꯍꯩꯗꯣ ꯑꯗꯨꯝ ꯍꯥꯏꯕꯤꯌꯨ ꯀꯌꯥꯁꯨ ꯍꯥꯏꯕꯤꯈꯔꯦꯀꯣ ꯁꯤꯅꯤ ꯃꯌꯥꯝ ꯀꯔꯤ ꯍꯥꯏꯔꯨꯒꯦꯅꯤ ꯚꯤꯗꯤꯑꯣ ꯁꯦꯝꯕ ꯃꯤ ꯄꯨꯝꯅꯃꯛꯁꯦ ꯐꯠꯇꯕ ꯅꯠꯇꯦ ꯂꯣꯏ ꯑꯐꯕ ꯉꯥꯛꯇꯅꯤ ꯑꯗꯨꯒ ꯐꯠꯇꯕ ꯍꯥꯏꯗꯤ ꯐꯠꯇꯦ ꯍꯥꯏꯕ ꯃꯩꯇꯩꯁꯦ ꯑꯇꯩ ꯀꯔꯤꯁꯨ ꯅꯠꯇꯦ ꯀꯩꯒꯤꯅꯣ ꯍꯥꯏꯕꯗ ꯃꯣꯏꯅꯅꯦ ꯑꯅꯝꯕ ꯐꯠꯇ꯭ꯔꯤꯁꯦ ꯅꯨꯄꯤꯅ ꯍꯦꯜꯂꯦ ꯍꯥꯏꯇꯥꯔꯦꯕꯀꯣ ꯅꯨꯄꯤꯅ ꯌꯥꯝꯅ ꯍꯥꯏꯗꯤ ꯉꯥꯡꯖꯅꯤꯡꯕ ꯍꯥꯏꯕꯗꯣ ꯑꯣꯏꯔꯦꯕꯀꯣ ꯚꯤꯗꯤꯑꯣꯗ ꯉꯝꯗꯕ ꯑꯗꯨꯒꯨꯝꯕꯗꯣ ꯌꯥꯝꯅ ꯑꯣꯏꯌꯦ ꯑꯗꯣ ꯖꯥꯔ ꯉꯥꯡꯕꯤꯔꯤꯕ ꯍꯥꯏꯗꯤ ꯃꯌꯥꯝꯗ
ꯍꯥꯏꯖꯕꯅꯦꯕ ꯉꯥꯡꯕꯤꯔꯤꯕ ꯕꯦꯠ ꯀꯃꯦꯟ ꯄꯤꯕꯤꯔꯤꯕ ꯏꯆꯤꯜ ꯏꯅꯥꯎꯁꯤꯡꯗ ꯍꯥꯏꯖꯕꯅꯦꯕꯀꯣ ꯅꯣꯏꯁꯨ ꯉꯝꯃꯒꯗꯤ ꯁꯣꯁꯤꯌꯦꯜ ꯃꯤꯗꯤꯌꯥꯗ ꯄꯨꯊꯣꯛꯇꯅ ꯅꯪꯒꯤ ꯑꯉꯝꯕꯗꯣ ꯇꯦꯂꯦꯟꯗꯣ ꯎꯠꯊꯣꯛꯄꯤꯌꯨ ꯑꯩꯈꯣꯏꯒꯤ ꯑꯉꯝꯖꯕ ꯇꯦꯂꯦꯟꯗꯣ ꯎꯠꯊꯣꯛꯆꯕꯅꯤ ꯑꯗꯨꯒ ꯃꯌꯥꯝꯅ ꯇꯦꯂꯦꯟꯗꯤ ꯌꯦꯡꯕꯤꯗ꯭रे ꯆꯥꯎꯈꯠꯂꯤ ꯆꯥꯎꯈꯠꯇꯦ ꯅꯪ ꯔꯤꯄꯣꯔꯇꯔ ꯀꯔꯤꯅꯣ ꯍꯥꯏꯕꯒꯤ ꯋꯥꯉꯥꯡꯁꯦ ꯍꯥꯏꯕꯤꯔꯛꯀꯅꯨ ꯔꯤꯄꯣꯔꯇꯔ ꯅꯠꯇꯦ ꯄꯨꯝꯅꯃꯛ ꯔꯤꯄꯣꯔꯇꯔ ꯅꯠꯇꯦꯕꯀꯣ ꯍꯥꯏꯗꯤ ꯏꯁꯥꯒꯤ ꯇꯦꯂꯦꯟꯗꯣ ꯄꯨꯊꯣꯛꯇꯨꯅ ꯃꯌꯥꯝꯒꯤ ꯃꯃꯥꯡ ꯎꯠꯆꯕꯅꯦꯕꯀꯣ ꯑꯁꯤꯒ ꯑꯀꯥꯏꯕ ꯀꯔꯤ ꯌꯥꯎꯒꯦ ꯃꯌꯥꯝ ꯑꯗꯨꯝ ꯀꯃꯦꯟꯗ ꯑꯗꯨꯝ ꯍꯥꯏꯕꯤꯔꯝꯃꯣ ꯑꯗꯣ ꯉꯁꯤꯒꯤ ꯚꯤꯗꯤꯑꯣꯁꯦ ꯁꯤꯗ ꯑꯗꯨꯝ ꯂꯣꯏꯁꯤꯟꯖꯔꯒꯦ ꯃꯊꯪꯒꯤ ꯚꯤꯗꯤꯑꯣ ꯑꯃꯨꯛ ꯉꯥꯏꯕꯤꯔꯝꯃꯣ ꯑꯗꯨꯗꯤ ꯃꯌꯥꯝ ꯕꯥꯏ ꯕꯥꯏ